أعوذ بالله من الشيطان الرجيم. بسم الله الرحمن الرحيم. ꯀꯥꯔꯤ ꯑꯍꯃꯗ ꯑꯂꯤꯒꯤ ꯕꯌꯥꯟ ꯃꯈꯥ ꯇꯥꯔꯛꯄ ꯑꯣꯏꯅ, ꯅꯨꯡꯁꯤꯔꯕ ꯏꯆꯤꯟ ꯏꯅꯥꯎꯁꯤꯡ, ꯑꯗꯣꯝꯅ ꯑꯩꯈꯣꯏꯒꯤ ꯑꯜꯂꯥꯍꯒꯤ ꯋꯥꯂꯤ, ꯑꯩꯈꯣꯏ ꯄꯨꯝꯅꯃꯛꯅ ꯇꯥꯔꯤ, ꯑꯜꯂꯥꯍꯒꯤ ꯋꯥꯂꯤ ꯑꯗꯨꯝꯕ ꯃꯃꯤꯡ ꯆꯠ ꯆꯠꯄ ꯑꯃꯗꯤ ꯑꯐꯥꯎꯕ ꯋꯥꯂꯤ ꯀꯌꯥ ꯑꯩꯈꯣꯏꯒꯤ ꯏꯟꯗꯤꯌꯥꯁꯤꯗ ꯑꯩꯈꯣꯏ ꯄꯣꯛꯈꯤꯔꯝꯃꯤ꯫ ꯑꯩꯈꯣꯏꯅ ꯍꯪꯒꯠꯅ ꯌꯦꯡꯕꯗ ꯑꯩꯈꯣꯏꯒꯤ ꯑꯖꯃꯤꯔ ꯕꯥꯕꯥ, ꯑꯩꯈꯣꯏꯒꯤ ꯍꯖꯔꯠ ꯃꯩꯅꯨꯗꯤꯟ ꯆꯤꯁꯇꯤ ꯔꯍꯃꯇꯨꯜꯂꯥꯍ ꯑꯂꯩꯒ ꯍꯥꯏꯔꯤꯕ, ꯑꯗꯒꯤ ꯑꯩꯈꯣꯏꯒꯤ ꯅꯤꯖꯥꯃꯨꯗꯤꯟ ꯑꯧꯂꯤꯌꯥ, ꯑꯗꯒꯤ ꯑꯗꯨꯝꯕ ꯈ꯭ꯋꯥꯖꯥ ꯒꯔꯤꯕ ꯅꯋꯥꯖꯀ ꯍꯥꯏꯕ, ꯑꯗꯨꯃꯥꯏꯅ ꯑꯩꯈꯣꯏꯒꯤ ꯑꯁꯨꯃꯥꯏꯅ ꯑꯩꯈꯣꯏꯒꯤ ꯑꯗꯨꯝꯕ ꯑꯩꯈꯣꯏꯅ ꯑꯜꯂꯥꯍꯒꯤ ꯋꯥꯂꯤ ꯑꯆꯧ ꯑꯆꯧꯕ ꯀꯌꯥ ꯂꯩ꯫ ꯃꯈꯣꯏꯒꯤ ꯃꯃꯤꯡ ꯄꯟꯕꯗ ꯑꯩꯈꯣꯏꯅ ꯔꯍꯃꯇꯨꯜꯂꯥꯍ ꯑꯂꯩꯒꯅ ꯑꯩꯈꯣꯏꯅ ꯂꯣꯏꯅ ꯄꯜꯂꯤ꯫ ꯑꯁꯨꯝꯅ ꯑꯜꯂꯥꯍꯒꯤ ꯋꯥꯂꯤ ꯑꯃ ꯑꯩꯈꯣꯏꯒꯤ ꯀꯨꯐꯥ ꯍꯥꯏꯔꯤꯕ ꯖꯒꯥꯗꯨꯗ ꯄꯣꯛꯄ, ꯏꯟꯗꯤꯌꯥ ꯅꯠꯇꯦ ꯀꯨꯐꯥꯁꯦ, ꯑꯗꯨꯝꯕ ꯀꯨꯐꯥ ꯍꯥꯏꯕ ꯖꯒꯥꯗꯨꯗ ꯄꯣꯛꯄ, ꯃꯃꯤꯡꯅ ꯍꯖꯔꯠꯇꯦ ꯃꯥꯂꯤꯛ ꯕꯤꯟ ꯗꯤꯅꯥꯔ꯫ ꯍꯖꯔꯠꯇꯦ ꯃꯥꯂꯤꯛ ꯕꯤꯟ ꯗꯤꯅꯥꯔ ꯔꯍꯃꯇꯨꯜꯂꯥꯍ ꯑꯂꯩ, ꯑꯗꯨꯝꯅ ꯌꯥꯝꯅ ꯅꯨꯡꯁꯤꯕ ꯑꯗꯨꯝꯕ ꯑꯜꯂꯥꯍꯒꯤ ꯔꯁꯨꯜ ꯁꯜꯂꯜꯂꯥꯍꯨ ꯇꯥꯂꯥ ꯑꯂꯩꯍꯤ ꯋꯁꯜꯂꯝꯕꯨ ꯃꯈꯣꯏꯅ ꯀꯌꯥꯝ ꯌꯥꯝꯅ ꯅꯨꯡꯁꯤꯔꯝꯕ ꯑꯃꯗꯤ ꯃꯈꯣꯏꯅ ꯏꯕꯥꯗꯠ ꯀꯌꯥꯝ ꯇꯧꯈꯤꯕ, ꯑꯗꯨꯒꯤ ꯃꯇꯨꯡ ꯏꯟꯅ ꯃꯈꯣꯏꯁꯤ ꯋꯥꯂꯤꯒꯤ ꯊꯥꯛ ꯐꯪꯈ꯭ꯔꯤꯕ, ꯅꯨꯡꯁꯤꯔꯕ ꯏꯆꯤꯟ ꯏꯅꯥꯎꯁꯤꯡ꯫ ꯑꯁꯨꯝꯅ ꯍꯖꯔꯠꯇꯦ ꯃꯥꯂꯤꯛ ꯕꯤꯟ ꯗꯤꯅꯥꯔꯁꯦ ꯑꯩꯈꯣꯏꯒꯤ ꯀꯨꯐꯥꯗ ꯄꯣꯛꯑꯒ ꯀꯨꯐꯥꯗ ꯑꯗꯨꯝ ꯂꯩꯈꯤꯗꯦ꯫ ꯑꯗꯨꯕꯨ ꯃꯥꯅ ꯍꯤꯡꯉꯤꯉꯩ ꯃꯇꯝꯗ ꯏꯟꯗꯤꯌꯥꯒꯤ ꯀꯦꯔꯂꯥ ꯍꯥꯏꯔꯤꯕ ꯃꯐꯝꯗꯨꯗ ꯌꯧꯔꯛꯈꯤ꯫ ꯀꯦꯔꯂꯥ ꯍꯥꯏꯕ ꯃꯐꯝꯗꯨꯗ, ꯏꯟꯗꯤꯌꯥꯒꯤ ꯀꯦꯔꯂꯥ ꯍꯥꯏꯕ ꯁ꯭ꯇꯦꯠꯁꯤꯗ ꯉꯁꯤꯁꯨ ꯍꯖꯔꯠꯇꯦ ꯃꯥꯂꯤꯛ ꯕꯤꯟ ꯗꯤꯅꯥꯔ, ꯃꯁꯖꯤꯗꯣ ꯃꯥꯂꯤꯛ ꯕꯤꯟ ꯗꯤꯅꯥꯔ ꯍꯥꯏꯅ ꯑꯩꯈꯣꯏꯒꯤ ꯃꯥꯒꯤ ꯃꯃꯤꯡꯗ ꯃꯁꯖꯤꯗ ꯑꯃꯁꯨ ꯀꯦꯔꯂꯥꯗ ꯂꯩ꯫ ꯅꯨꯡꯁꯤꯔꯕ ꯏꯆꯤꯟ ꯏꯅꯥꯎꯁꯤꯡ, ꯑꯁꯨꯝꯅ ꯅꯣꯡꯃ ꯀꯨꯐꯥꯗ ꯑꯩꯈꯣꯏꯒꯤ ꯍꯖꯔꯠꯇꯦ ꯃꯥꯂꯤꯛ ꯕꯤꯟ ꯗꯤꯅꯥꯔꯁꯤꯅ ꯃꯌꯨꯝꯗ ꯁꯨꯝ ꯑꯩꯈꯣꯏꯒꯤ ꯃꯥꯒꯤ ꯃꯌꯨꯝꯒꯤ ꯑꯩꯈꯣꯏꯒꯤ ꯁꯤꯗ ꯐꯝꯃ ꯂꯩꯔꯤꯉꯩ, ꯗꯥꯔꯤ ꯃꯄꯥꯟꯒꯨꯝꯕ ꯍꯥꯏꯇꯥꯔꯦ, ꯑꯗ ꯐꯝꯃ ꯂꯩꯔꯤꯉꯩꯁꯤꯗ ꯑꯩꯈꯣꯏꯒꯤ ꯃꯈꯣꯡ ꯑꯅꯤ ꯌꯥꯎꯗ꯭ꯔꯕ, ꯃꯈꯣꯡ ꯑꯅꯤ ꯌꯥꯎꯗ꯭ꯔꯕ ꯑꯗꯨꯝꯕ ꯕꯟꯗꯥ ꯑꯃ ꯂꯥꯛꯂꯝꯃꯤ꯫ ꯑꯗꯨꯒ ꯂꯥꯛꯄꯁꯤ ꯃꯥꯅ ꯎꯔꯝꯃꯤ꯫ ꯑꯗꯨ ꯎꯕ ꯀꯥꯟꯗ ꯃꯥꯅ ꯁꯂꯥꯝ ꯇꯧꯔꯒ, "ꯑꯦ, ꯅꯪ ꯃꯦꯍꯃꯥꯟꯅꯤ, ꯂꯥꯛꯏꯕꯅꯤꯅ ꯂꯥꯛꯑꯣ, ꯑꯗꯨꯗꯤ ꯆꯥ ꯂꯥꯡ ꯊꯛꯑꯣ ꯈꯣꯠꯂꯣ", ꯑꯗꯨ ꯑꯗꯥ ꯍꯥꯏꯅ ꯃꯥꯅ ꯍꯥꯏꯕꯗꯒꯤ ꯆꯥ ꯂꯥꯡ ꯊꯛꯍꯜꯂꯦ ꯈꯣꯠꯍꯜꯂꯦ, ꯆꯥꯅꯕ ꯊꯛꯅꯕ ꯃꯥꯅ ꯃꯦꯍꯃꯥꯟ ꯑꯃ ꯂꯥꯛꯄꯒꯤ ꯑꯗꯨꯃꯥꯏꯅ ꯇꯧꯔꯒ, "ꯅꯪ ꯀꯗꯥꯏ ꯆꯠꯄꯅꯣꯅ?" ꯍꯪꯕꯗ, "ꯑꯩꯁꯦ ꯍꯖꯔꯠ, ꯑꯩ ꯍꯖ ꯆꯠꯂꯤꯃꯦꯅ" ꯈꯨꯝꯃꯝꯃꯤ, ꯅꯨꯡꯁꯤꯔꯕ ꯏꯆꯤꯟ ꯏꯅꯥꯎꯁꯤꯡ꯫ ꯑꯗꯨꯗ ꯍꯖꯇꯤ ꯌꯥꯝꯅ ꯋꯥꯠꯂꯤ, ꯃꯇꯝ, ꯍꯖꯀꯤ ꯃꯇꯝ ꯌꯥꯝꯅ ꯋꯥꯠꯂꯤ, ꯑꯗꯨ ꯅꯪ ꯀꯔꯤꯒꯤꯅꯣ ꯅꯪꯅ ꯍꯧꯖꯤꯛꯇꯤ ꯍꯧꯅ ꯆꯠꯂꯤꯁꯦ ꯍꯥꯏꯕꯗ, ꯍꯖ ꯌꯥꯝ ꯋꯥꯠꯂꯤ ꯑꯩ ꯈꯪꯉꯦ, ꯑꯗꯨꯕꯨ ꯑꯩꯒꯤ ꯆꯠꯂꯤꯕ ꯈꯣꯡꯆꯠ ꯑꯁꯤ ꯈꯣꯡ ꯑꯅꯤ ꯌꯥꯎꯗꯕꯅꯤꯅ ꯃꯇꯝꯗꯨꯗ ꯅꯨꯡꯁꯤꯔꯕ ꯏꯆꯤꯟ ꯏꯅꯥꯎꯁꯤꯡ, ꯑꯩꯈꯣꯏ ꯍꯨꯏꯜ ꯆꯤꯌꯔ ꯀꯩꯀꯩꯗꯤ ꯂꯩꯇꯕꯅꯤꯅ ꯑꯩꯈꯣꯏꯒꯤ ꯎꯕꯥꯛꯀꯨꯝꯕ ꯑꯝꯗ ꯄꯨꯜꯂꯒ ꯑꯗꯨꯃꯥꯏꯅ ꯁꯤꯠꯂ ꯁꯤꯠꯂꯒ, ꯁꯤꯠꯂ ꯁꯤꯠꯂꯒ ꯐꯝꯃꯒ ꯆꯠꯂꯝꯃꯤ꯫ ꯑꯗꯨꯗꯒꯤ ꯃꯥꯅ ꯍꯧꯖꯤꯛꯀꯤ ꯍꯖꯔꯠ ꯃꯥꯂꯤꯛ ꯕꯤꯟ ꯗꯤꯅꯥꯔ ꯔꯍꯃꯇꯨꯜꯂꯥꯍꯤ ꯑꯂꯩꯍꯤꯁꯤꯅ ꯅꯨꯡꯉꯥꯏꯇꯗꯅ ꯃꯥꯅ, "ꯑꯦ, ꯑꯗꯨꯗꯤ ꯑꯩꯉꯣꯟꯗꯒꯤ ꯁꯋꯥꯔꯤ ꯑꯃ ꯂꯧꯈꯣ꯫" ꯁꯋꯥꯔꯤ ꯃꯤꯟꯁ ꯑꯩꯈꯣꯏꯒꯤ ꯁꯒꯣꯜ ꯑꯣꯏꯕ ꯌꯥꯏ, ꯑꯗꯨꯝꯕ ꯐꯝꯃꯒ ꯆꯠꯄ ꯌꯥꯕ ꯁꯥ ꯑꯃ꯫ ꯑꯗꯨꯗ ꯅꯪ ꯐꯝꯃꯒ ꯆꯠꯂꯣ ꯍꯥꯏꯕ ꯀꯥꯟꯗ ꯃꯥꯅ ꯍꯧꯖꯤꯛꯀꯤ ꯅꯨꯄꯥꯗꯨꯅ ꯍꯥꯏꯔꯛꯂꯝꯃꯤ, ꯑꯁꯨꯝꯕ ꯖꯋꯥꯕ ꯑꯃ ꯄꯤꯔꯛꯂꯝꯃꯤ, "ꯅꯨꯡꯁꯤꯔꯕ ꯏꯆꯤꯟ ꯏꯅꯥꯎꯁꯤꯡ, ꯑꯩ ꯑꯜꯂꯥꯁꯤ ꯑꯩ ꯇꯣꯕꯥ ꯇꯧꯕ ꯆꯠꯂꯤꯕꯅꯤ꯫ ꯍꯖ ꯆꯠꯄ ꯑꯁꯤ, ꯅꯨꯡꯁꯤꯔꯕ ꯏꯆꯤꯟ ꯏꯅꯥꯎꯁꯤꯡ, ꯑꯜꯂꯥꯗ ꯍꯥꯏꯖꯕ, ꯅꯣꯟꯖꯕ, ꯑꯜꯂꯥꯗ ꯑꯩꯈꯣꯏꯒꯤ ꯒꯨꯅꯥꯁꯦ ꯀꯣꯛꯄꯤꯅꯕ ꯅꯣꯟꯖꯕ ꯆꯠꯆꯕꯅꯤꯀꯣ꯫ ꯑꯜꯂꯥꯁꯤ ꯑꯣꯏꯅꯖꯕ, ꯑꯜꯂꯥꯗ ꯑꯩꯈꯣꯏꯒꯤ ꯍꯥꯏꯖꯕ, ꯅꯣꯟꯖꯕ, ꯄꯤꯛꯆꯕ ꯆꯠꯆꯕꯅꯤ꯫ ꯑꯗꯨꯗ ꯑꯩꯅ ꯃꯐꯝꯗꯨꯗ ꯑꯩꯒꯤ ꯒꯨꯅꯥ ꯑꯁꯤ ꯄꯨꯔꯒ ꯑꯜꯂꯥꯒꯤ ꯃꯃꯥꯡꯗ ꯑꯩꯅ ꯀꯃꯥꯏꯅ ꯁꯒꯣꯜꯗ ꯇꯣꯡꯉꯒ ꯆꯠꯂꯨꯗꯣꯔꯤꯕꯅꯣ, ꯀꯃꯥꯏꯅ ꯁꯥꯗ? ꯑꯗꯨꯅ ꯑꯜꯂꯥꯗ ꯍꯥꯏꯖꯕ ꯍꯥꯏꯕꯁꯤꯗꯤ ꯑꯩ ꯐꯝꯃ ꯐꯝꯃꯒ, ꯇꯛꯑ ꯇꯛꯑꯒ ꯑꯩ ꯆꯠꯂꯒ ꯑꯜꯂꯥꯗ ꯍꯥꯏꯖꯔꯕꯗꯨꯅ ꯍꯦꯟꯅ ꯐꯩ, ꯅꯪꯉꯣꯟꯗꯒꯤ ꯑꯩꯅ ꯁꯥ ꯑꯃꯗ ꯇꯣꯡꯉ ꯆꯠꯀꯗꯒꯤ ꯚꯦꯂꯨꯕꯨꯗꯤꯅ" ꯍꯥꯏꯔꯛꯂꯝꯃꯤ, ꯅꯨꯡꯁꯤꯔꯕ ꯏꯆꯤꯟ ꯏꯅꯥꯎꯁꯤꯡ꯫ ꯑꯗꯨꯗꯩꯗꯤ ꯍꯖꯔꯠ ꯃꯥꯂꯤꯛ ꯕꯤꯟ ꯗꯤꯅꯥꯔꯅ ꯍꯥꯏꯔꯤꯕ ꯅꯨꯄꯥꯗꯨꯒꯤ ꯋꯥꯈꯨꯝ ꯑꯗꯨ ꯆꯨꯝꯕ ꯃꯔꯝꯗꯒꯤ ꯑꯗꯨꯝ ꯃꯥꯅ ꯀꯔꯤꯝ ꯍꯥꯏꯕ ꯉꯝꯗꯕꯗꯤ, "ꯐꯔꯦ, ꯐꯔꯦ, ꯆꯠꯂꯣꯅ" ꯑꯗꯨꯃꯥꯏꯅ ꯇꯧꯔꯒ, ꯅꯨꯡꯁꯤꯔꯕ ꯏꯆꯤꯟ ꯏꯅꯥꯎꯁꯤꯡ, ꯃꯥꯅ ꯑꯆꯥ ꯑꯊꯛ ꯈꯔ ꯄꯤꯖꯔꯒ ꯑꯗꯨꯃꯥꯏꯅ ꯍꯥꯏꯔꯤꯕ ꯅꯨꯄꯥꯗꯨ ꯆꯠꯈꯤꯔꯝꯃꯤ꯫ ꯃꯇꯝ ꯑꯩꯈꯣꯏꯒꯤ ꯍꯧꯈ꯭ꯔꯕ ꯃꯇꯨꯡꯗ, ꯖꯃꯥꯅꯥ ꯑꯩꯈꯣꯏ ꯍꯧꯈ꯭ꯔꯕ ꯃꯇꯨꯡꯗ, ꯍꯖ ꯃꯇꯝ ꯑꯣꯏꯁꯤꯜꯂꯛꯄꯗ ꯍꯖꯔꯠ ꯃꯥꯂꯤꯛ ꯕꯤꯟ ꯗꯤꯅꯥꯔꯁꯦ ꯑꯗꯨꯝꯕ ꯑꯆꯧꯕ ꯑꯜꯂꯥꯒꯤ ꯋꯥꯂꯤ ꯑꯃ ꯑꯣꯏꯕꯅ ꯃꯥꯅ ꯃꯐꯝꯗꯨꯗ ꯂꯩꯕ ꯑꯩꯈꯣꯏꯒꯤ ꯃꯤ ꯃꯌꯥꯝ ꯒ꯭ꯔꯨꯞ ꯑꯃ ꯇꯧꯔꯒ ꯍꯖ ꯆꯠꯂꯝꯃꯤ ꯃꯇꯝꯗꯨ, ꯅꯨꯡꯁꯤꯔꯕ ꯏꯆꯤꯟ ꯏꯅꯥꯎꯁꯤꯡ꯫ ꯑꯗꯨꯅ ꯃꯥꯅ ꯍꯖ ꯆꯠꯄꯗ ꯃꯇꯝꯗꯨꯗ ꯈꯣꯡꯒꯤ ꯁꯋꯥꯔꯤ, ꯁꯥꯒꯤ ꯁꯋꯥꯔꯤ ꯇꯧꯔ ꯆꯠꯅꯕ ꯉꯥꯛꯇꯅꯤ, ꯅꯨꯡꯁꯤꯔꯕ ꯏꯆꯤꯟ ꯏꯅꯥꯎꯁꯤꯡ꯫ ꯑꯁꯨꯃꯥꯏꯅ ꯇꯧꯔꯒ ꯍꯖꯔꯠ ꯃꯥꯂꯤꯛ ꯕꯤꯟ ꯗꯤꯅꯥꯔ ꯑꯁꯦ ꯍꯖ ꯆꯠꯄ ꯃꯇꯝꯁꯤꯗ ꯑꯩꯈꯣꯏꯒꯤ 10ꯋꯤ ꯍꯤꯜ ꯍꯤꯖ꯭ꯖꯥ, ꯍꯦꯛ ꯑꯩꯈꯣꯏ ꯀꯪꯀꯔ ꯅꯨꯡ ꯇꯧꯔꯒ ꯑꯩꯈꯣꯏ ꯁꯩꯇꯥꯟꯗ ꯅꯨꯡꯅ ꯊꯥꯕꯗꯣ, ꯑꯥꯗ ꯑꯩꯈꯣꯏꯒꯤ ꯍꯖ ꯆꯠꯄ ꯃꯀꯥ ꯃꯗꯤꯅꯥꯗ, ꯑꯗꯨꯒꯤ ꯍꯧꯖꯤꯛꯀꯤ ꯑꯩꯈꯣꯏꯅ ꯊꯥꯕꯒꯤ ꯇꯥꯏꯃꯤꯡꯗꯨꯗ ꯃꯤ ꯈꯔ ꯃꯌꯥꯝ ꯀꯞꯄꯒ, ꯃꯤ ꯃꯌꯥꯝ ꯀꯞꯄꯒꯤ ꯑꯗꯨꯒ ꯗꯨꯋꯥ ꯇꯧꯕꯁꯤ ꯍꯧꯖꯤꯛ ꯃꯥꯂꯤꯛ ꯕꯤꯟ ꯗꯤꯅꯥꯔꯁꯅ ꯎꯔꯝꯃꯤ꯫ ꯑꯗꯨꯗ ꯀꯅꯥꯅꯣ ꯑꯁꯨꯛ ꯌꯥꯝꯅ ꯀꯞꯄꯒ ꯃꯤ ꯑꯃꯅ, ꯑꯗꯨꯗꯩꯗꯤ ꯃꯥ ꯈꯪꯉꯛꯈꯤ, ꯃꯤ ꯑꯃꯅ ꯗꯨꯋꯥ ꯇꯧꯔꯒ ꯃꯥꯒꯤ ꯃꯇꯨꯡꯗ ꯃꯌꯥꯝ ꯀꯞꯄꯅꯤ ꯍꯥꯏꯕꯁꯦ ꯈꯪꯂꯛꯄꯗꯒꯤ ꯃꯥꯅ "ꯂꯝꯕꯤ ꯄꯤꯌꯨ, ꯂꯝꯕꯤ ꯄꯤꯌꯨꯅ" ꯍꯥꯏꯔꯒ ꯃꯥꯁꯦ ꯍꯧꯖꯤꯛꯀꯤ ꯃꯥꯂꯤꯛ ꯕꯤꯟ ꯗꯤꯅꯥꯔꯁꯤꯅ ꯃꯥꯅ ꯂꯥꯛꯑꯒ ꯌꯦꯡꯕꯗ ꯉꯁꯥꯏ ꯃꯈꯣꯡ ꯇꯠꯄ ꯅꯨꯄꯥꯗꯣ ꯀꯣ, ꯐꯝꯅ ꯐꯝꯅ ꯆꯠꯄꯗ ꯃꯥꯒꯤ ꯈꯨꯎ ꯐꯥꯎꯕ ꯏ ꯊꯣꯛꯈ꯭ꯔꯕꯅꯤ ꯃꯥꯁꯦ꯫ ꯑꯗꯨ ꯑꯗꯨꯃꯥꯏꯅ ꯇꯠꯈꯤꯕ ꯅꯨꯄꯥꯗꯨꯅ ꯌꯥꯝ ꯅꯨꯡꯁꯤꯕ, ꯌꯥꯝꯅ ꯆꯝꯕ ꯗꯨꯋꯥꯗ, "ꯌꯥ ꯑꯜꯂꯥ, ꯑꯩꯒꯤ ꯒꯨꯅꯥꯁꯦ, ꯑꯩꯈꯣꯏꯒꯤ ꯒꯨꯅꯥꯁꯦ, ꯑꯩꯒꯤ ꯒꯨꯅꯥꯁꯦ ꯀꯣꯛꯊꯣꯛꯄꯤꯌꯨ, ꯑꯩꯗꯤ ꯈꯣꯡ ꯑꯅꯤꯁꯨ ꯌꯥꯎꯗ꯭ꯔꯦ, ꯌꯥ ꯑꯜꯂꯥ꯫ ꯑꯗꯨꯒ ꯑꯜꯂꯥ, ꯑꯩꯗꯤ ꯄꯩꯁꯥꯁꯨ ꯌꯥꯎꯖꯗꯦ, ꯅꯨꯡꯁꯤꯔꯕ ꯏꯆꯤꯟ ꯏꯅꯥꯎꯁꯤꯡ, ꯑꯩꯗꯤ ꯄꯩꯁꯥꯁꯨ ꯌꯥꯎꯖꯗꯦ, ꯃꯤ ꯈꯨꯗꯤꯡꯃꯛ ꯂꯥꯛꯑꯒ ꯀꯨꯔꯕꯥꯅꯤ ꯇꯧꯏ ꯁꯤꯗ, ꯑꯩꯒꯤꯗꯤ ꯄꯩꯁꯥꯁꯨ ꯌꯥꯎꯖꯗꯦ, ꯑꯩꯗꯤ ꯀꯔꯤꯝꯇꯁꯨ ꯌꯥꯎꯖꯗꯦ, ꯑꯜꯂꯥ, ꯑꯩ ꯍꯖ, ꯀꯨꯔꯕꯥꯅꯤ ꯇꯧꯅꯤꯡꯉꯥꯏꯒꯤ ꯁꯦꯟꯁꯨ ꯂꯩꯖꯗꯦ, ꯑꯃꯗꯤ ꯌꯥ ꯑꯜꯂꯥ, ꯑꯩ ꯑꯗꯨꯛꯀꯤ ꯃꯇꯤꯛ ꯑꯩ ꯒꯨꯅꯥꯒꯥꯔꯅꯤ, ꯌꯥ ꯑꯜꯂꯥ, ꯑꯩ ꯉꯁꯤ ꯐꯥꯎꯗ ꯑꯩꯅ ꯈꯪꯉꯛꯄꯗꯒꯤ, ꯌꯦꯡꯉꯨ ꯅꯨꯡꯁꯤꯔꯕ ꯏꯆꯤꯟ ꯏꯅꯥꯎꯁꯤꯡ, ꯑꯩꯅ ꯈꯪꯉꯛꯄꯗꯒꯤ ꯇꯍꯖꯨꯗ ꯑꯃꯐꯥꯎꯁꯨ ꯀꯖꯥ ꯂꯩꯈꯤꯗꯦ꯫ ꯑꯗꯣ ꯑꯩꯉꯣꯟꯗꯒꯤ ꯒꯨꯅꯥ ꯀꯩꯒꯨꯝꯕ ꯇꯧꯈꯤꯕ ꯊꯣꯛꯂꯕꯗꯤ, ꯌꯥ ꯑꯜꯂꯥ, ꯑꯩꯒꯤ ꯒꯨꯅꯥꯁꯦ ꯃꯥꯐ ꯇꯧꯕꯤꯌꯨ, ꯑꯩꯈꯣꯏ ꯃꯌꯥꯝꯒꯤ ꯒꯨꯅꯥꯁꯦ ꯃꯥꯐ ꯇꯧꯕꯤꯌꯨꯅ ꯃꯥꯅ ꯗꯨꯋꯥ ꯍꯟꯅ ꯍꯟꯅ ꯇꯧꯕꯗ, ꯃꯥꯒꯤ ꯇꯨꯡꯗ ꯐꯝꯃꯤꯕ ꯃꯥꯒꯤ ꯗꯨꯋꯥ ꯇꯧꯕ ꯀꯞꯆꯕꯗꯨ ꯎꯕꯗ ꯃꯌꯥꯝ ꯄꯨꯝꯅꯃꯛꯁꯨ ꯀꯞꯂꯝꯃꯤ, ꯅꯨꯡꯁꯤꯔꯕ ꯏꯆꯤꯟ ꯏꯅꯥꯎꯁꯤꯡ꯫ ꯑꯁꯨꯝꯅ ꯍꯥꯏꯖꯔꯣ, ꯍꯧꯖꯤꯛꯀꯤ ꯑꯗꯨꯝꯕ ꯃꯈꯣꯡ ꯑꯅꯤ ꯌꯥꯎꯗꯕ ꯅꯨꯄꯥ ꯑꯗꯨꯅ ꯑꯜꯂꯥꯗ ꯑꯩꯈꯣꯏꯒꯤ ꯇꯣꯕꯥꯒꯤ ꯗꯨꯋꯥꯁꯤ ꯇꯧꯖꯔꯕ ꯃꯇꯨꯡꯗ ꯃꯍꯥꯛꯅ ꯍꯥꯏꯔꯛꯈꯤ, "ꯌꯥ ꯑꯜꯂꯥ, ꯑꯩ ꯇꯍꯖꯨꯗ ꯑꯩ ꯀꯖꯥ ꯂꯩꯈꯤꯗꯦ, ꯑꯗꯨꯕꯨ ꯑꯩꯉꯣꯟꯗ ꯒꯨꯅꯥ ꯂꯩꯔꯕꯁꯨ ꯑꯜꯂꯥ ꯃꯥꯐ ꯇꯧꯕꯤꯌꯨ, ꯑꯗꯨꯕꯨ ꯌꯥ ꯑꯜꯂꯥ, ꯂꯥꯛꯏꯕ ꯃꯤ ꯈꯨꯗꯤꯡꯃꯛꯁꯦ ꯄꯩꯁꯥ ꯄꯥꯏꯕ ꯃꯔꯝꯅ ꯃꯥꯒꯤ ꯃꯥꯒꯤ ꯉꯝꯕ ꯑꯜꯂꯥꯒꯤ ꯂꯝꯕꯤꯗ ꯑꯩꯈꯣꯏꯒꯤ ꯀꯨꯔꯕꯥꯅꯤ ꯇꯧꯏ, ꯑꯗꯨꯕꯨ ꯌꯥ ꯑꯜꯂꯥ, ꯑꯩꯒꯤꯗꯃꯛꯇꯗꯤ ꯄꯩꯁꯥꯁꯨ ꯌꯥꯎꯗꯦ, ꯂꯨꯄꯥꯁꯨ ꯌꯥꯎꯗꯦ, ꯁꯤꯔꯐ ꯑꯩꯉꯣꯟꯒꯤ ꯂꯩꯕ ꯍꯥꯏꯕꯕꯨ ꯑꯩꯅ ꯁꯦꯠꯂꯤꯕ ꯐꯤ ꯑꯇꯠꯄ ꯁꯦꯒꯥꯏꯕ ꯑꯅꯤꯁꯤ ꯈꯛꯇꯅꯤ, ꯑꯗꯨꯕꯨ ꯌꯥ ꯑꯜꯂꯥ, ꯉꯁꯤꯗꯤ ꯑꯩ ꯂꯥꯛꯂꯤꯕꯁꯦ ꯑꯜꯂꯥꯒꯤ ꯂꯝꯕꯤꯗ, ꯑꯜꯂꯥꯒꯤꯗꯃꯛꯇ ꯑꯩ ꯏꯁꯥꯃꯛ ꯑꯩ ꯀꯨꯔꯕꯥꯅꯤ ꯇꯧꯖꯒꯦꯅ" ꯍꯥꯏꯔ ꯃꯈꯨꯠꯁꯦ, ꯅꯨꯡꯁꯤꯔꯕ ꯏꯆꯤꯟ ꯏꯅꯥꯎꯁꯤꯡ, ꯃꯈꯨꯠ ꯈꯛꯇꯅ ꯏꯁꯥꯔꯥ ꯇꯧꯔꯒ ꯃꯥꯏ ꯃꯉꯛꯇ ꯊꯝꯃꯒ, "ꯑꯁꯍꯗꯨ ꯑꯟ ꯂꯥ ꯏꯂꯥꯍꯥ ꯏꯜꯂꯜꯂꯥꯍ ꯃꯨꯍꯝꯃꯗꯨꯔ ꯔꯁꯨꯂꯨꯜꯂꯥꯍ" ꯍꯥꯏꯔꯒ ꯅꯨꯡꯁꯤꯔꯕ ꯏꯆꯤꯟ ꯏꯅꯥꯎ ꯃꯉꯛ ꯈꯛꯇ ꯃꯈꯨꯠꯅ ꯁꯨꯃꯥꯏꯅ ꯈꯛ ꯆꯤꯡꯕ ꯃꯇꯝꯗ ꯑꯜꯂꯥꯍꯒꯤ ꯍꯨꯀꯨꯝ ꯃꯥꯒꯤ ꯑꯗꯨꯃꯥꯏꯅ ꯃꯉꯛꯁꯦ ꯇꯠꯂꯤ, ꯑꯗꯨꯒ ꯃꯍꯥꯛꯁꯤ ꯑꯗꯨꯗ ꯀꯨꯔꯕꯥꯅꯤ ꯇꯧꯈꯤ ꯍꯥꯏꯅ ꯅꯨꯡꯁꯤꯔꯕ ꯏꯆꯤꯟ ꯏꯅꯥꯎꯁꯤꯡ, ꯑꯉꯛꯄ ꯑꯃ ꯑꯣꯏꯅꯈꯤ ꯃꯇꯝꯗꯨꯗ꯫ ꯑꯜꯂꯥꯍꯒꯤꯗꯃꯛꯇ ꯃꯁꯥ ꯃꯇꯣꯝꯇ ꯑꯜꯂꯥꯍꯅ ꯀꯕꯨꯜ ꯇꯧꯈꯤꯕ ꯃꯔꯝꯗꯒꯤ ꯊꯥꯡ ꯌꯥꯎꯗꯦ, ꯑꯃꯐꯥꯎ ꯌꯥꯎꯗꯕꯤꯗ ꯃꯥꯅ ꯏꯁꯥꯔꯥ ꯈꯛ ꯇꯧꯕꯗ ꯃꯥꯏ ꯅꯤꯌꯠꯇꯣ ꯑꯜꯂꯥꯍꯅ ꯀꯕꯨꯜ ꯇꯧꯕꯤꯕ ꯃꯇꯝꯗꯒꯤ ꯃꯥ ꯑꯁꯨꯃꯥꯏꯅ ꯇꯧꯔ ꯃꯥꯁꯦ ꯀꯨꯔꯕꯥꯅꯤ ꯇꯧꯈꯤꯑꯅ ꯋꯥꯔꯤꯗ ꯌꯥꯎꯔꯤ꯫ ꯋꯥꯔꯤꯗꯤ ꯂꯣꯏꯔꯦꯕ ꯅꯨꯡꯁꯤꯔꯕ ꯏꯆꯤꯟ ꯏꯅꯥꯎꯁꯤꯡ, ꯑꯗꯨꯕꯨ ꯃꯈꯥ ꯇꯥꯔꯛꯄꯗ ꯀꯥꯔꯤ ꯑꯍꯃꯗ ꯑꯂꯤꯅ ꯕꯌꯥꯟꯗ ꯍꯥꯏꯔꯤ ꯃꯗꯨꯗꯤ ꯀꯜ ꯀꯌꯥꯃꯠꯀꯤ ꯗꯤꯟ, ꯀꯌꯥꯃꯠꯀꯤ ꯅꯨꯃꯤꯠꯇ ꯅꯨꯡꯁꯤꯔꯕ ꯏꯆꯤꯟ ꯏꯅꯥꯎꯁꯤꯡ, ꯍꯪꯒꯠꯂꯒ ꯑꯩꯈꯣꯏꯗ ꯑꯃꯨꯛ ꯌꯦꯡꯁꯤ꯫ ꯍꯥꯏꯔꯤꯕ ꯃꯤ, ꯃꯈꯣꯡꯁꯨ ꯌꯥꯎꯗ꯭ꯔꯕ ꯃꯤ, ꯂꯥꯏꯔꯔꯕ ꯁꯨꯞꯅꯒꯤ ꯐꯤ ꯑꯅꯤꯈꯛ ꯃꯥꯅ ꯁꯦꯠꯆꯔꯤꯕ ꯁꯦꯒꯥꯏꯔꯕ ꯑꯅꯤꯗꯨꯈꯛ ꯌꯥꯎꯕ ꯃꯤꯗꯨꯅ ꯇꯍꯖꯨꯗ ꯀꯖꯥ ꯂꯩꯇꯦ ꯍꯥꯏꯕꯁꯦ ꯅꯨꯡꯁꯤꯔꯕ ꯏꯆꯤꯟ ꯏꯅꯥꯎꯁꯤꯡ ꯕꯌꯥꯟꯗꯨꯗ ꯌꯥꯎꯔꯤ꯫ ꯍꯥꯏꯔꯤꯕ ꯇꯍꯖꯨꯗ ꯀꯖꯥ ꯂꯩꯇꯕ ꯃꯤꯗꯣ ꯑꯗꯨꯐꯥꯎꯗ ꯂꯥꯛꯑꯒ ꯑꯜꯂꯥꯍꯗ ꯄꯤꯛꯆꯗꯅ ꯅꯣꯟꯖꯗꯅ ꯍꯥꯏꯖꯔꯒ ꯑꯗꯨꯃꯥꯏꯅ ꯃꯍꯥꯛꯀꯤ ꯗꯨꯋꯥꯗꯨꯐꯥꯎ ꯇꯥꯕꯗ ꯃꯤ ꯈꯨꯗꯤꯡꯃꯛ ꯀꯞꯈꯤꯑꯅ ꯑꯩꯈꯣꯏꯅ ꯑꯗꯨꯁꯨ ꯃꯈꯣꯡ ꯌꯥꯎꯗ꯭ꯔꯕ ꯃꯥꯅ ꯍꯖ ꯆꯠꯈꯤ, ꯁꯤꯠꯂ ꯁꯤꯠꯂꯒ, ꯖꯃꯥꯅꯥ ꯀꯌꯥ ꯋꯥꯠꯂꯤꯉꯩꯗꯒꯤ ꯑꯐꯪ ꯑꯐꯪꯕ ꯆꯥꯔꯒ ꯑꯜꯂꯥꯍꯒꯤ ꯂꯝꯕꯤꯒꯤꯗꯃꯛꯇ ꯍꯖ ꯆꯠꯂꯤ, ꯀꯨꯔꯕꯥꯅꯤ ꯇꯧꯈꯤ꯫ ꯅꯨꯡꯁꯤꯔꯕ ꯏꯆꯤꯟ ꯏꯅꯥꯎꯁꯤꯡ, ꯉꯁꯤ ꯑꯩꯈꯣꯏ ꯑꯩꯈꯣꯏꯒꯤ ꯌꯨꯝꯗ ꯁꯥꯏꯀꯜ ꯂꯩꯔꯤ, ꯑꯩꯈꯣꯏ ꯑꯩꯈꯣꯏꯒꯤ ꯌꯨꯝꯗ ꯁ꯭ꯀꯨꯇꯤ ꯂꯩ, ꯑꯩꯈꯣꯏ ꯑꯩꯈꯣꯏꯒꯤ ꯌꯨꯝꯗ ꯐꯣꯔ ꯋꯤꯂꯔ ꯂꯩ, ꯑꯩꯈꯣꯏ ꯑꯩꯈꯣꯏꯒꯤ ꯌꯨꯝꯗ ꯑꯩꯈꯣꯏ ꯑꯦꯅꯤ ꯃꯐꯝ ꯆꯠꯅꯤꯡꯉꯥꯏ ꯇ꯭ꯔꯦꯚꯦꯜꯒꯤꯗꯃꯛꯇꯗꯤ ꯍꯧꯖꯤꯛ ꯃꯇꯝꯗ ꯊꯣꯏꯅ ꯂꯥꯏꯔꯕꯗꯒꯤ ꯍꯧꯔꯒ ꯄꯩꯁꯥ ꯄꯥꯏꯕ ꯐꯥꯎꯗ ꯇ꯭ꯔꯦꯚꯦꯂꯤꯡꯒꯤꯗꯃꯛꯇ ꯊꯣꯏꯅꯁꯨ ꯋꯥꯗꯦ꯫ ꯑꯗꯨꯕꯨ ꯃꯁꯖꯤꯗ ꯆꯠꯀꯅꯤ ꯍꯥꯏꯕ ꯂꯩꯇꯦ꯫ ꯃꯁꯖꯤꯗ ꯆꯠꯂꯒ ꯅꯃꯥꯖ ꯁꯣꯟꯕꯒꯤ ꯑꯩꯈꯣꯏꯗ ꯑꯗꯨꯝꯕꯒꯤ ꯅꯤꯌꯠ ꯐꯤꯀꯔ ꯋꯥꯠꯂꯛꯄ, ꯅꯨꯡꯁꯤꯔꯕ ꯏꯆꯤꯟ ꯏꯅꯥꯎꯁꯤꯡ, ꯀꯜ ꯀꯌꯥꯃꯠꯀꯤ ꯅꯨꯃꯤꯠꯇ ꯑꯗꯨꯛ ꯌꯥꯝꯅ ꯃꯈꯣꯡ ꯌꯥꯎꯗ꯭ꯔꯕ ꯃꯤꯗꯨꯅ ꯇꯍꯖꯨꯗ ꯀꯖꯥ ꯂꯩꯇꯦ ꯍꯥꯏꯔꯒ, ꯅꯨꯡꯁꯤꯔꯕ ꯏꯆꯤꯟ ꯏꯅꯥꯎꯁꯤꯡ, ꯑꯩꯈꯣꯏꯅ ꯑꯁꯨꯛ ꯌꯥꯝꯅ ꯑꯩꯈꯣꯏꯗ ꯂꯩꯔꯕ ꯁꯥꯏꯀꯜꯗꯒꯤ, ꯁ꯭ꯀꯨꯇꯤꯗꯒꯤ ꯑꯃꯗꯤ ꯅꯨꯡꯁꯤꯔꯕ ꯏꯆꯤꯟ ꯏꯅꯥꯎꯁꯤꯡ, ꯐꯣꯔ ꯋꯤꯂꯔ ꯂꯩꯔꯕ ꯐꯥꯎꯗ, ꯅꯨꯡꯁꯤꯔꯕ ꯏꯆꯤꯟ ꯏꯅꯥꯎꯁꯤꯡ, ꯑꯩꯈꯣꯏꯅ ꯆꯍꯤ 1, ꯆꯍꯤ 2 ꯑꯩꯈꯣꯏꯒꯤ ꯑꯌꯨꯛꯀꯤ ꯐꯖꯔꯒꯤ ꯅꯃꯥꯖ ꯁꯣꯟꯗꯕ ꯃꯤ ꯂꯩꯔꯤ, ꯅꯨꯡꯁꯤꯔꯕ ꯏꯆꯤꯟ ꯏꯅꯥꯎꯁꯤꯡ꯫ ꯀꯜ ꯀꯌꯥꯃꯠꯀꯤ ꯗꯤꯟ ꯍꯥꯏꯔꯤꯕ ꯅꯨꯄꯥꯗꯨ ꯄꯨꯊꯣꯛꯑꯒ, ꯑꯩꯁꯤ ꯄꯨꯊꯣꯛꯑꯒ ꯀꯝꯄꯦꯔꯤꯖꯟ ꯇꯧꯔꯛꯄ ꯃꯇꯝꯗ, ꯅꯨꯡꯁꯤꯔꯕ ꯏꯆꯤꯟ ꯏꯅꯥꯎꯁꯤꯡ, ꯑꯩꯈꯣꯏ ꯀꯔꯤ ꯈꯨꯝꯒꯅꯤ, ꯀꯔꯤ ꯖꯋꯥꯕ ꯄꯤꯒꯅꯤ? ꯆꯍꯤ 1, 2 ꯁꯨꯔꯦ, ꯅꯪꯅ ꯍꯧꯖꯤꯛꯐꯥꯎ ꯐꯖꯔꯒꯤ ꯅꯃꯥꯖ, ꯅꯪꯅ ꯐꯔꯖ ꯔꯀꯥꯠꯁꯤ ꯅꯪꯅ ꯊꯥꯗꯣꯔꯛꯏꯁꯤ ꯆꯍꯤ 2ꯗꯒꯤ ꯅꯪ, ꯅꯨꯡꯁꯤꯕ ꯏꯆꯤꯟ ꯏꯅꯥꯎꯁꯤꯡ, ꯍꯥꯏꯔꯤꯕ ꯑꯁꯤꯃꯛ ꯂꯩ꯫ ꯍꯧꯖꯤꯛ ꯍꯧꯖꯤꯛ ꯑꯩꯈꯣꯏ ꯃꯤꯡꯗꯤ ꯃꯨꯁꯜꯃꯥꯟ ꯀꯧꯕ, ꯑꯗꯒꯤ ꯑꯩꯒꯤ ꯏꯄꯥꯗꯤ ꯃꯧꯔꯨꯕꯤꯅꯤ, ꯃꯧꯂꯥꯅꯤ, ꯑꯩꯒꯤ ꯏꯅꯥꯎꯄꯥꯗꯤ ꯍꯥꯐꯤꯖ ꯇꯝꯃꯤꯗꯤ ꯍꯥꯏꯕ, ꯑꯩꯒꯤ ꯂꯩꯀꯥꯏꯔꯣꯏꯗ ꯑꯩꯒꯤ ꯗꯤꯟꯗꯤ ꯂꯩꯕ ꯁꯥꯕ, ꯃꯃꯤꯡꯅ ꯃꯨꯁꯜꯃꯥꯟꯒꯤ ꯀꯧꯕ, ꯑꯗꯨꯒ ꯅꯃꯥꯖ ꯐꯖꯔ ꯁꯨꯛꯁꯣꯟ ꯁꯣꯟꯗꯕ ꯂꯩꯔꯤꯕ, ꯅꯨꯡꯁꯤꯔꯕ ꯏꯆꯤꯟ ꯏꯅꯥꯎꯁꯤꯡ꯫ ꯑꯁꯨꯝꯅ ꯑꯩꯈꯣꯏ ꯍꯌꯦꯡ ꯑꯜꯂꯥꯍꯒꯤ ꯃꯅꯥꯛꯇ ꯀꯔꯤ ꯖꯋꯥꯕ ꯄꯤꯒꯅꯤ? ꯑꯃꯗꯤ ꯅꯨꯡꯁꯤꯔꯕ ꯏꯆꯤꯟ ꯏꯅꯥꯎꯁꯤꯡ, ꯁꯥꯐ ꯍꯗꯤꯁꯇ ꯑꯜꯂꯥꯍꯒꯤ ꯔꯁꯨꯜ ꯁꯜꯂꯜꯂꯥꯍꯨ ꯇꯥꯂꯥ ꯑꯂꯩꯍꯤ ꯋꯁꯜꯂꯝꯗ ꯁꯍꯥꯕꯥꯁꯤꯡꯅ, ꯅꯨꯡꯁꯤꯔꯕ ꯏꯆꯤꯟ ꯏꯅꯥꯎꯁꯤꯡ, ꯍꯪꯈꯤ, "ꯌꯥ ꯑꯜꯂꯥꯍ, ꯑꯜꯂꯥꯍꯒꯤ ꯔꯁꯨꯜ, ꯅꯍꯥꯛꯇꯤ ꯑꯜꯂꯥꯍꯒꯤ ꯔꯁꯨꯜꯅꯤ ꯑꯃꯁꯨꯡ ꯑꯥꯈꯤꯔꯤ ꯄꯩꯒꯝꯕꯔꯅꯤ꯫ ꯑꯜꯂꯥꯍꯅ ꯑꯗꯨꯛꯀꯤ ꯃꯇꯤꯛ ꯅꯉꯣꯟꯗ ꯑꯔꯁꯇ ꯐꯥꯎ ꯄꯨꯈꯠꯂꯒ ꯃꯇꯨꯡꯗ ꯑꯜꯂꯥꯍ ꯇꯥꯂꯥꯅ ꯅꯍꯥꯛꯇ ꯄꯤꯗꯕ ꯁꯨꯛꯂꯩ ꯂꯩꯇꯦ꯫ ꯑꯜꯂꯥꯍ ꯇꯥꯂꯥꯅ ꯑꯔꯁ ꯌꯦꯡꯍꯟꯈ꯭ꯔꯦ꯫ ꯑꯜꯂꯥꯍ ꯇꯥꯂꯥ ꯃꯁꯥꯃꯛꯀꯅ ꯅꯍꯥꯛꯀ ꯑꯩꯈꯣꯏꯒꯤ ꯃꯥꯡ ꯃꯥꯡ, ꯃꯥꯏ ꯃꯥꯏ ꯑꯣꯟꯁꯟꯅꯔꯒ ꯑꯗꯨꯝꯅ ꯅꯍꯥꯛꯇꯤ ꯑꯗꯨꯝꯕ ꯐꯪꯈ꯭ꯔꯕ ꯅꯕꯤ ꯑꯃꯅꯤ꯫ ꯅꯍꯥꯛꯀꯤꯗꯃꯛꯇ ꯑꯋꯥꯠꯄ ꯑꯃꯐꯥꯎ ꯂꯩꯇꯦ꯫ ꯑꯗꯨꯕꯨ ꯅꯍꯥꯛꯀꯤꯗꯃꯛꯇ ꯑꯩꯈꯣꯏꯅ ꯀꯔꯤ ꯇꯧꯔꯛꯄ ꯉꯝꯒꯗꯒꯦ?" ꯅꯨꯡꯁꯤꯕ ꯏꯆꯤꯟ ꯏꯅꯥꯎꯁꯤꯡ, ꯀꯣꯏꯁꯟꯁꯤꯒꯤ ꯑꯟꯁꯔꯁꯦ, ꯀꯣꯏꯁꯟꯁꯦ ꯒ꯭ꯌꯥꯟ ꯇꯥꯏꯗꯅ? ꯅꯍꯥꯛꯇꯤ ꯂꯣꯏꯅ ꯑꯜꯂꯥꯍꯅ ꯄꯤꯈ꯭ꯔꯦ, ꯑꯗꯨꯕꯨ ꯑꯩꯈꯣꯏꯒꯤ ꯎꯝꯃꯠꯅ ꯅꯍꯥꯛꯀꯤꯗꯃꯛꯇ ꯀꯔꯤ ꯇꯧꯖꯔꯛꯎꯅꯣ? ꯑꯗꯨꯗ ꯅꯍꯥꯛꯅ ꯄꯦꯟꯕꯤꯒꯗꯕꯁꯤ ꯀꯔꯤꯅꯣ ꯍꯥꯏꯕꯗ, ꯑꯩ ꯀꯔꯤꯝꯇ ꯑꯇꯩ ꯀꯔꯤꯝ ꯍꯥꯏꯗꯦ꯫ ꯑꯩꯒꯤ ꯎꯝꯃꯠꯀꯤꯗꯃꯛꯇ ꯅꯕꯤ ꯑꯩꯉꯣꯟꯗ ꯇꯧꯔꯛꯀꯗꯕꯁꯦ, ꯑꯩꯅ ꯍꯥꯏꯕ, ꯑꯩꯅ ꯅꯈꯣꯏꯗꯒꯤ ꯄꯥꯝꯃꯤꯁꯦ ꯑꯇꯩ ꯀꯩꯁꯨ ꯅꯠꯇꯦ꯫ ꯄꯥꯟꯆ ꯋꯥꯛꯀꯤ ꯅꯃꯥꯖ ꯃꯇꯝ ꯃꯉꯥ ꯅꯃꯥꯖ ꯊꯥꯗꯣꯛꯇꯕꯁꯤ ꯄꯥꯝꯃꯦꯅ ꯅꯨꯡꯁꯤꯔꯕ ꯏꯆꯤꯟ ꯏꯅꯥꯎꯁꯤꯡ ꯍꯥꯏꯔꯝꯃꯤ꯫ ꯑꯁꯨꯝꯅ ꯅꯕꯤꯗꯨꯅ ꯍꯥꯏꯔꯝꯃꯤꯕ ꯄꯣꯠ ꯑꯗꯨ ꯑꯩꯈꯣꯏꯅ ꯊꯥꯗꯣꯛꯑꯕ ꯍꯥꯏꯕꯁꯤ ꯅꯨꯡꯁꯤꯔꯕ ꯏꯆꯤꯟ ꯏꯅꯥꯎꯁꯤꯡ ꯅꯕꯤꯗ ꯗꯥꯏꯔꯦꯛ ꯆꯦꯂꯦꯟꯖ ꯇꯧꯕꯅꯤ, ꯑꯜꯂꯥꯍꯗ ꯗꯥꯏꯔꯦꯛ ꯆꯦꯂꯦꯟꯖ ꯇꯧꯕꯅꯤ ꯍꯥꯏꯅ ꯕꯌꯥꯟꯗꯁꯨ ꯍꯥꯏꯕꯤꯔꯤ ꯅꯨꯡꯁꯤꯔꯕ ꯏꯆꯤꯟ ꯏꯅꯥꯎꯁꯤꯡ꯫ ꯑꯃꯗꯤ ꯑꯜꯂꯥꯍꯒꯤ ꯔꯁꯨꯜ ꯁꯜꯂꯜꯂꯥꯍꯨ ꯇꯥꯂꯥ ꯑꯂꯩꯍꯤ ꯋꯁꯜꯂꯝꯅ ꯁꯥꯐ ꯍꯗꯤꯁꯇ ꯀꯥꯔꯤ ꯑꯍꯃꯗ ꯑꯂꯤꯒꯤ ꯕꯌꯥꯟꯗꯁꯨ ꯌꯥꯎꯔꯤ꯫ ꯀꯅꯥꯒꯨꯝꯕ ꯍꯤꯟꯗꯤꯗ ꯇꯥꯅꯤꯡꯕ ꯃꯤ ꯗꯤꯁꯀ꯭ꯔꯤꯞꯁꯟꯒꯤ ꯂꯤꯡꯛꯇ ꯆꯪꯕꯤꯌꯨ, ꯑꯗꯨꯒ ꯁꯦꯡꯅ ꯑꯗꯨꯝ ꯇꯥꯕꯤꯌꯨ꯫ ꯍꯗꯤꯁꯇ ꯑꯔꯣꯏꯕꯗ ꯌꯥꯎꯕꯅꯤ꯫ ꯍꯗꯤꯁꯇ ꯁꯨꯃꯥꯏꯅ ꯍꯥꯏꯔꯤ ꯀꯤ ꯑꯜꯂꯥꯍ ꯇꯥꯂꯥꯅ ꯑꯗꯨꯝꯕ ꯅꯃꯥꯖ ꯊꯥꯗꯣꯔꯛꯄ ꯃꯤꯁꯤꯡꯗꯣ, ꯑꯩꯈꯣꯏꯒꯤ ꯅꯃꯥꯖ ꯁꯣꯟꯗꯕ ꯃꯤꯁꯤꯡꯁꯦ, ꯑꯩꯈꯣꯏꯒꯤ ꯑꯕꯨ ꯖꯍꯜꯅ ꯂꯩꯒꯗꯕ ꯖꯍꯅꯝꯗꯅꯦ, ꯑꯩꯒꯤ ꯎꯝꯃꯠꯇ ꯅꯃꯥꯖ ꯁꯣꯜꯂꯛꯇꯕ ꯃꯤꯗꯣ ꯑꯜꯂꯥꯍ ꯇꯥꯂꯥꯅ ꯃꯣꯏꯒ ꯖꯍꯅꯝꯗ, ꯃꯩꯀꯣꯜꯅꯨꯡꯗ, ꯃꯩꯒꯤ ꯃꯀꯣꯟꯗ, ꯖꯍꯅꯝꯗ ꯂꯪꯊꯅꯤ ꯅꯨꯡꯁꯤꯔꯕ ꯏꯆꯤꯟ ꯏꯅꯥꯎꯁꯤꯡ꯫ ꯀꯅꯥꯒ ꯄꯨꯟꯅ ꯂꯪꯊꯗꯧꯔꯤꯕ? ꯑꯕꯨ ꯖꯍꯜꯅ ꯂꯩꯕ ꯃꯐꯝꯗꯨꯗ ꯑꯩꯒꯤ ꯎꯝꯃꯠꯇ ꯅꯃꯥꯖ ꯁꯣꯜꯂꯛꯇꯕ ꯃꯤꯗꯣ ꯑꯜꯂꯥꯍ ꯇꯥꯂꯥꯅ ꯂꯪꯊꯅꯤ꯫ ꯁꯤ ꯁꯥꯐ ꯍꯗꯤꯁꯇ ꯌꯥꯎꯔꯕꯅꯤ꯫ ꯑꯕꯨ ꯖꯍꯜꯅ ꯂꯩꯕ ꯃꯐꯝꯗ, ꯐꯦꯔꯥꯎꯟꯅ ꯂꯩꯕ ꯃꯐꯝꯗ, ꯀꯥꯔꯨꯟꯅ ꯂꯩꯒꯗꯕ ꯖꯍꯅꯝꯒꯤ ꯃꯐꯝꯗ, ꯑꯃꯗꯤ ꯍꯃꯥꯟꯅ ꯂꯩꯒꯗꯕ ꯖꯍꯅꯝꯒꯤ ꯃꯐꯝꯗ ꯑꯩꯒꯤ ꯎꯝꯃꯠ ꯅꯃꯥꯖ ꯁꯣꯟꯗꯕꯁꯦ ꯃꯈꯣꯏꯒ ꯑꯜꯂꯥꯍ ꯇꯥꯂꯥꯅ ꯄꯨꯟꯅ ꯊꯝꯒꯅꯤ꯫ ꯅꯨꯡꯁꯤꯔꯕ ꯏꯆꯤꯟ ꯏꯅꯥꯎꯁꯤꯡ, ꯑꯗꯨ ꯑꯩꯈꯣꯏ ꯁꯤꯅ ꯍꯧꯖꯤꯛ ꯊꯥ ꯑꯃꯗꯤ ꯊꯥꯗꯤ ꯇꯣꯛꯈ꯭ꯔꯣ, ꯆꯍꯤ ꯑꯃꯗꯤ ꯆꯍꯤ ꯐꯖꯔ ꯅꯃꯥꯖ ꯁꯣꯟꯗꯕ ꯃꯤ ꯂꯩꯔꯤ꯫ ꯅꯨꯡꯁꯤꯔꯕ ꯏꯆꯤꯟ ꯏꯅꯥꯎꯁꯤꯡ, ꯁꯣꯝꯗꯅ ꯇꯍꯖꯨꯗꯀꯤ ꯀꯖꯥ ꯂꯩꯇꯦ ꯍꯥꯏꯔꯤ, ꯁꯣꯝꯗꯅ ꯑꯩꯈꯣꯏꯅ ꯐꯖꯔꯒꯤ ꯅꯃꯥꯖ ꯁꯣꯟꯗ꯭ꯔꯤ, ꯖꯍꯔꯒꯤ ꯅꯃꯥꯖ ꯁꯣꯟꯗ꯭ꯔꯤ, ꯏꯔꯥꯏꯗ ꯏꯔꯥꯏꯒꯤ ꯔꯀꯥꯠ ꯑꯅꯤꯈꯛ ꯆꯦꯜꯂꯛꯄ ꯑꯗꯨꯐꯥꯎ ꯅꯪꯗꯕꯁꯨ ꯌꯥꯎꯔꯤ꯫ ꯅꯨꯡꯁꯤꯔꯕ ꯏꯆꯤꯟ ꯏꯅꯥꯎꯁꯤꯡ, ꯑꯣꯐꯤꯁ ꯂꯩ, ꯑꯗꯨ ꯂꯩ꯫ ꯖꯥꯠꯇꯒꯤ ꯈꯣꯡꯁꯨ ꯌꯥꯎꯔꯤꯕ, ꯈꯨꯠꯁꯨ ꯌꯥꯎꯔꯤꯕ, ꯁꯥꯏꯀꯜꯁꯨ ꯂꯩꯔꯤꯕ, ꯁ꯭ꯀꯨꯇꯤꯁꯨ ꯂꯩꯔꯤꯕ, ꯄ꯭ꯂꯁ ꯐꯣꯔ ꯋꯤꯂꯔꯁꯨ ꯂꯩꯔꯤꯕ, ꯅꯨꯡꯁꯤꯔꯕ ꯏꯆꯤꯟ ꯏꯅꯥꯎꯁꯤꯡ꯫ ꯑꯗꯨꯕꯨ ꯑꯩꯈꯣꯏꯒꯤ ꯂꯩꯇꯕꯗꯤ ꯀꯩꯅꯣ? ꯑꯩꯈꯣꯏꯒꯤ ꯅꯃꯥꯖ ꯂꯩꯇꯦꯕ, ꯅꯨꯡꯁꯤꯔꯕ ꯏꯆꯤꯟ ꯏꯅꯥꯎꯁꯤꯡ꯫ ꯑꯗꯨꯅ ꯖꯥꯟ ꯃꯥꯜ ꯄꯨꯝꯅꯃꯛ ꯑꯜꯂꯥꯍ ꯇꯥꯂꯥꯒꯤ ꯂꯝꯕꯤꯗ ꯑꯩꯈꯣꯏ ꯑꯦꯛꯁꯄꯦꯟꯗꯤꯆꯔ ꯇꯧꯔꯒ, ꯑꯩꯈꯣꯏ ꯂꯩꯇ ꯂꯥꯏꯔ ꯑꯃꯒꯤꯗꯃꯛꯇꯗꯤ ꯑꯜꯂꯥꯍ ꯇꯥꯂꯥ, ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯑꯁꯨꯝꯅ ꯂꯩꯇ ꯂꯥꯏꯔꯒꯤꯗꯃꯛꯇ ꯑꯩꯈꯣꯏ ꯑꯁꯨꯛ ꯌꯥꯝꯅ ꯌꯦꯡꯉꯝꯃꯒ, ꯑꯩꯈꯣꯏꯅ ꯉꯁꯤ ꯑꯩꯈꯣꯏꯒꯤ ꯊꯪꯅꯔꯤꯕ, ꯑꯩꯈꯣꯏꯒꯤ ꯌꯨꯝꯒꯤ ꯊꯪꯅꯔꯤꯕꯗ ꯅꯥꯔꯛꯄ ꯌꯦꯛꯂꯛꯄꯗ, ꯅꯨꯡꯁꯤꯔꯕ ꯏꯆꯤꯟ ꯏꯅꯥꯎꯁꯤꯡ, ꯑꯩꯈꯣꯏꯅ ꯄꯩꯁꯥ ꯄꯥꯡꯕꯗꯤ ꯂꯥꯏꯗꯅ ꯍꯟꯅꯐꯥꯎ ꯍꯪꯗꯦ꯫ ꯀꯜ ꯀꯌꯥꯃꯠꯀꯤ ꯅꯨꯃꯤꯠꯇ, ꯅꯨꯡꯁꯤꯔꯕ ꯏꯆꯤꯟ ꯏꯅꯥꯎꯁꯤꯡ, ꯂꯣꯏꯅ ꯐꯥꯒꯅꯤ꯫ ꯑꯗꯨꯅ ꯑꯩꯈꯣꯏꯒꯤ ꯑꯉꯝꯕ, ꯃꯤ ꯈꯨꯗꯤꯡꯃꯛ ꯂꯣꯏꯅ ꯄꯩꯁꯥ ꯄꯥꯏꯒꯅꯤ ꯍꯥꯏꯕ ꯂꯩꯇꯦ꯫ ꯑꯗꯨꯕꯨ ꯄꯩꯁꯥ ꯄꯥꯏꯕꯅ ꯄꯩꯁꯥꯗ ꯄꯥꯡꯉꯁꯨ, ꯄꯩꯁꯥ ꯄꯥꯏꯗꯕꯅ ꯄꯥꯡꯒꯜꯅ ꯑꯣꯏꯔꯁꯨ, ꯋꯥꯍꯩꯅ ꯑꯣꯏꯔꯁꯨ, ꯃꯣꯔꯦꯜꯅ ꯑꯣꯏꯔꯁꯨ, ꯑꯗꯒꯤ ꯑꯩꯈꯣꯏ ꯁꯞꯄꯣꯔꯠ ꯇꯧꯕꯤꯒꯗꯧꯕꯅꯤ꯫ ꯑꯃꯗꯤ ꯃꯈꯣꯏꯒꯤ, "ꯑꯩ ꯄꯩꯁꯥ ꯂꯩꯇ꯭ꯔꯦ", ꯑꯗꯨꯗꯤ ꯃꯥꯒꯤ ꯏꯃꯨꯡꯗ ꯀꯔꯤ ꯋꯥꯠꯂꯤ? ꯃꯣꯏꯒꯤ ꯏꯃꯨꯡꯗ ꯆꯥꯛ ꯊꯣꯡꯒꯗꯕ ꯋꯥꯠꯂꯗꯤ, "ꯑꯦ, ꯐꯔꯦ, ꯐꯂꯥꯅ, ꯅꯪꯒꯤ ꯆꯥꯛ ꯑꯗꯣ ꯑꯩ ꯊꯣꯡꯕꯤꯔ ꯄꯨꯕꯤꯔꯛꯑꯒꯦ ꯉꯁꯤꯒꯤꯗꯤ" ꯍꯥꯏꯒꯗꯕꯅꯤ꯫ ꯅꯨꯡꯁꯤꯔꯕ ꯏꯆꯤꯟ ꯏꯅꯥꯎꯁꯤꯡ, ꯀꯜ ꯀꯌꯥꯃꯠꯀꯤ ꯅꯨꯃꯤꯠꯇ ꯑꯜꯂꯥꯍ ꯇꯥꯂꯥ ꯂꯣꯏꯅ ꯐꯥꯒꯅꯤ, ꯅꯨꯡꯁꯤꯔꯕ ꯏꯆꯤꯟ ꯏꯅꯥꯎꯁꯤꯡ꯫ ꯑꯗꯨꯅ ꯑꯩꯈꯣꯏ ꯀꯕꯔ ꯍꯥꯏꯕꯁꯤ, ꯅꯨꯡꯁꯤꯔꯕ ꯏꯆꯤꯟ ꯏꯅꯥꯎꯁꯤꯡ, ꯀꯩꯁꯨ ꯂꯥꯞꯄ ꯅꯠꯇꯦ꯫ ꯑꯩꯅ ꯂꯦꯞꯄꯤꯕ ꯈꯣꯡꯐꯝ ꯑꯁꯤꯗꯩꯅ ꯀꯕꯔ ꯐꯥꯎꯁꯦ ꯀꯩꯁꯨ ꯂꯥꯞꯄ ꯅꯠꯇꯦ ꯍꯥꯏꯕꯁꯤ ꯏꯁꯥꯅ ꯃꯇꯝ ꯈꯨꯗꯤꯡꯃꯛꯇ ꯈꯪꯒꯗꯕꯅꯤ꯫ ꯑꯦꯅꯤ ꯇꯥꯏꯝ ꯋꯤꯗꯤꯟ, ꯁꯤꯔꯗꯤ ꯄꯨꯡꯈꯥꯏ ꯑꯃꯒꯤ ꯃꯅꯨꯡꯗ, ꯄꯨꯡ ꯑꯃꯒꯤ, ꯑꯃ ꯑꯅꯤꯒꯤ ꯃꯅꯨꯡꯗ ꯑꯩꯈꯣꯏ ꯀꯕꯔꯗ ꯐꯨꯝꯈ꯭ꯔꯗꯕꯅꯤ꯫ ꯃꯣꯠ ꯑꯦꯅꯤ ꯇꯥꯏꯝ ꯂꯥꯛꯄ ꯌꯥꯏ꯫ ꯃꯣꯠ ꯂꯥꯛꯑꯕ ꯃꯇꯨꯡꯗ ꯀꯕꯔ ꯌꯧꯕ ꯍꯥꯏꯁꯦ ꯀꯨꯏꯕ ꯅꯠꯇ꯭ꯔꯦ, ꯅꯨꯡꯁꯤꯔꯕ ꯏꯆꯤꯟ ꯏꯅꯥꯎꯁꯤꯡ꯫ ꯀꯨꯏꯕ ꯅꯠꯇ꯭ꯔꯦꯕ, ꯅꯨꯡꯁꯤꯔꯕ ꯏꯆꯤꯟ ꯏꯅꯥꯎꯁꯤꯡ꯫ ꯃꯝꯈ꯭ꯔꯕ ꯀꯕꯔ ꯑꯗꯨꯗ ꯀꯅꯥꯁꯨ ꯂꯥꯛꯑꯔꯣꯏ, ꯅꯨꯡꯁꯤꯔꯕ ꯏꯆꯤꯟ ꯏꯅꯥꯎꯁꯤꯡ꯫ ꯑꯗꯨꯅ ꯑꯁꯨꯝꯅ, ꯅꯨꯡꯁꯤꯔꯕ ꯏꯆꯤꯟ ꯏꯅꯥꯎꯁꯤꯡ, ꯑꯩꯈꯣꯏ ꯀꯥꯔꯤ ꯑꯍꯃꯗ ꯑꯂꯤꯅꯁꯨ ꯌꯥꯝꯅ ꯁꯥꯐ ꯁꯥꯐ ꯕꯌꯥꯟꯗꯁꯨ ꯍꯥꯏꯔꯤ, ꯑꯩꯈꯣꯏ ꯃꯁꯦꯟ ꯑꯩꯈꯣꯏꯒꯤ ꯑꯋꯥꯠꯄ ꯍꯥꯏꯕꯁꯤ ꯀꯔꯤꯅꯣ ꯈꯜꯂꯒ ꯑꯩꯈꯣꯏꯅ ꯏꯕꯥꯗꯠ ꯇꯧꯁꯤ, ꯅꯃꯥꯖ ꯃꯇꯝ ꯃꯉꯥ ꯊꯥꯔꯣꯏꯁꯤ꯫ ꯉꯁꯤꯒꯤ ꯍꯧꯖꯤꯛꯀꯤ ꯄꯨꯡꯐꯝ ꯑꯁꯤꯗꯩꯅ ꯃꯣꯠꯀꯤ ꯁꯥꯝ ꯇꯛ, ꯑꯩꯒꯤ ꯃꯣꯠ ꯌꯧꯔꯝꯗꯥꯏ ꯐꯥꯎ ꯏꯟꯁꯥ ꯑꯜꯂꯥꯍ, ꯏꯟꯁꯥ ꯑꯜꯂꯥꯍ ꯍꯥꯏꯕꯤꯌꯨ ꯆꯤꯟꯗ꯫ ꯄꯥꯟꯆ ꯋꯥꯛꯀꯤ ꯅꯣꯡꯃꯒꯤ ꯅꯃꯥꯖ ꯃꯇꯝ ꯃꯉꯥ ꯑꯁꯦ ꯁꯨꯛꯊꯥ ꯊꯥꯗꯕ ꯑꯣꯏꯅ ꯅꯤꯌꯠ ꯇꯧꯁꯤ꯫ ꯑꯗꯨꯒ ꯏꯟꯁꯥ ꯑꯜꯂꯥꯍ ꯍꯥꯏꯁꯤ ꯑꯃꯗꯤ ꯑꯩꯈꯣꯏ ꯄꯨꯝꯅꯃꯛ ꯑꯃꯗꯤ ꯒꯨꯅꯥꯒꯥꯔ ꯑꯩꯒꯤꯗꯃꯛꯇꯁꯨ ꯗꯨꯋꯥ ꯌꯥꯎꯕꯤꯌꯨ꯫ ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨꯍ꯫